ꯉꯁꯤꯒꯤ ꯔꯥꯁꯤꯐꯜꯒꯤ ꯊꯧꯔꯝꯗ ꯁꯔꯨꯛ ꯌꯥꯕꯤꯔꯤꯕ ꯈ꯭ꯋꯥꯏ ꯄꯨꯝꯅꯃꯛꯄꯨ ꯑꯍꯥꯟꯕꯃꯛꯇꯗ ꯈꯨꯔꯨꯝꯖꯔꯤ꯫ ꯉꯁꯤ ꯂꯝꯇꯥꯒꯤ 23ꯅꯤ ꯄꯥꯟꯕ, ꯇꯥꯡ 11, ꯊꯥ 3, 2026 ꯏꯪ, ꯌꯨꯝꯁꯀꯩꯁ ꯅꯨꯃꯤꯠ ꯑꯁꯤꯒꯤ ꯑꯣꯏꯕ ꯔꯥꯁꯤꯐꯜ ꯃꯤꯌꯥꯝꯗ ꯄꯥꯎꯗꯝꯖꯔꯤ꯫ ꯑꯍꯥꯟꯕ ꯑꯣꯏꯅ ꯂꯧꯈꯠꯆꯕ ꯃꯦꯁ ꯔꯥꯁꯤꯒꯤ ꯐꯜ꯫ ꯅꯤꯡꯕ ꯊꯨꯡꯕ ꯋꯥꯠꯄ, ꯑꯐꯕ ꯃꯔꯨꯞ ꯇꯥꯡꯕ, ꯏꯔꯥꯡ ꯄꯨꯕꯅ ꯅꯔꯟ ꯃꯥꯡꯍꯟꯖꯒꯗꯕ ꯅꯨꯃꯤꯠꯅꯤ꯫ ꯑꯔꯥꯞꯄꯒꯤ ꯃꯇꯦꯡ, ꯊꯥꯖꯗꯕ ꯑꯣꯏꯖ ꯑꯣꯏꯊꯛꯇꯤ ꯐꯪꯖꯒꯅꯤ꯫ ꯂꯩꯁꯥ ꯄꯥꯈꯪꯒꯤ ꯑꯣꯏꯅ ꯅꯤꯡꯕꯅ ꯑꯃ ꯑꯣꯏꯒꯅꯤ꯫ ꯊꯧꯅꯤ ꯄꯣꯠꯂꯝ ꯂꯩ ꯑꯉꯧꯕ꯫ ꯕ꯭ꯔꯤꯁ ꯔꯥꯁꯤꯒꯤ ꯐꯜ꯫ ꯅꯤꯡꯕ ꯊꯨꯡꯒꯅꯤ, ꯑꯅꯧꯕ ꯋꯥꯈꯜꯂꯣꯟꯅ ꯍꯦꯟꯅ ꯀꯥꯟꯅꯖꯒꯅꯤ꯫ ꯍꯛꯆꯥꯡ ꯈꯤꯡꯒꯅꯤ, ꯃꯤꯌꯥꯝꯅ ꯆꯥꯟꯕꯤꯒꯅꯤ꯫ ꯃꯤꯀꯣꯛ ꯊꯣꯡꯉꯨ ꯇꯝꯃꯤ, ꯈꯨꯗꯣꯡꯆꯥꯕ ꯃꯥꯡꯍꯟꯒꯅꯨ꯫ ꯂꯩꯁꯥ ꯄꯥꯈꯪꯒꯤ ꯑꯣꯏꯅ ꯋꯥꯈꯜ ꯅꯨꯡꯉꯥꯏꯖꯒꯅꯤ꯫ ꯊꯧꯅꯤ ꯄꯣꯠꯂꯝ ꯂꯩ ꯑꯁꯪꯕ ꯀꯤꯁꯃꯤꯁ꯫ ꯃꯤꯊꯨꯟ ꯔꯥꯁꯤꯒꯤ ꯐꯜ꯫ ꯑꯔꯪ ꯑꯔꯥꯛ ꯆꯦꯛꯁꯤꯟꯒꯗꯕ ꯑꯃꯗꯤ ꯈꯟꯊꯗꯅ ꯋꯥ ꯉꯥꯡꯂꯣꯏꯗꯕ ꯅꯨꯃꯤꯠꯅꯤ꯫ ꯅꯤꯡꯕꯗꯤ ꯊꯨꯡꯒꯅꯤ꯫ ꯅꯔꯟ ꯆꯥꯎꯈꯠꯀꯅꯤ, ꯊꯧꯅꯥ ꯄꯨꯊꯣꯛꯄ ꯀꯥꯟꯅꯖꯒꯅꯤ꯫ ꯂꯩꯁꯥ ꯄꯥꯈꯪꯒꯤ ꯑꯣꯏꯅ ꯃꯔꯨꯞ ꯊꯥꯖꯕ ꯂꯨꯒꯅꯤ꯫ ꯊꯧꯅꯤ ꯄꯣꯠꯂꯝ ꯂꯩ ꯑꯁꯪꯕ ꯀꯤꯁꯃꯤꯁ꯫ ꯀꯔꯀ ꯔꯥꯁꯤꯒꯤ ꯐꯜ꯫ ꯈꯥꯡꯕ ꯀꯟꯗ꯭ꯔꯕꯗꯤ ꯑꯉꯝꯕꯒ ꯃꯔꯤ ꯐꯔꯣꯏ꯫ ꯌꯦꯛꯅꯕꯁꯨ ꯁꯣꯟꯗꯦ, ꯂꯥꯏꯊꯣꯛꯀꯅꯨ꯫ ꯃꯔꯨꯞꯀꯤ ꯃꯇꯦꯡ ꯂꯧꯅꯕ ꯍꯣꯠꯅꯧ, ꯑꯔꯪ ꯑꯔꯥꯛ ꯐꯪꯒꯅꯤ꯫ ꯂꯩꯁꯥ ꯄꯥꯈꯪꯒꯤ ꯑꯣꯏꯅ ꯃꯇꯝ ꯍꯧꯍꯟꯈꯣ꯫ ꯊꯧꯅꯤ ꯄꯣꯠꯂꯝ ꯂꯩ ꯑꯉꯧꯕ ꯁꯪꯒꯣꯝ꯫ ꯁꯤꯡꯍ ꯔꯥꯁꯤꯒꯤ ꯐꯜ꯫ ꯃꯔꯝ ꯈꯪꯗꯅ ꯍꯣꯌꯥ ꯐꯔꯨꯔꯕꯗꯤ ꯃꯔꯨꯞ ꯀꯥꯏꯅꯒꯅꯤ꯫ ꯑꯅꯝ ꯇꯥꯟꯕꯅ ꯍꯛꯆꯥꯡꯁꯨ ꯅꯨꯡꯉꯥꯏꯔꯣꯏ꯫ ꯃꯤꯇꯣꯞ ꯊꯥꯖꯕ ꯊꯝꯂꯕꯗꯤ ꯌꯨꯝ ꯀꯥꯏꯔꯛꯄ ꯌꯥꯏ꯫ ꯂꯩꯁꯥ ꯄꯥꯈꯪꯒꯤ ꯑꯣꯏꯅ ꯏꯔꯥꯡꯅ ꯃꯥꯡꯑꯣꯏꯅꯔꯕꯗꯤ ꯐꯔꯣꯏ꯫ ꯊꯧꯅꯤ ꯄꯣꯠꯂꯝ ꯂꯩ ꯑꯉꯧꯕ ꯆꯦꯡ꯫ ꯃꯊꯪꯗ ꯂꯧꯈꯠꯆꯕ ꯀꯟꯌꯥ ꯔꯥꯁꯤꯒꯤ ꯐꯜ꯫ ꯊꯧꯅꯥ ꯄꯨꯊꯣꯛꯄ ꯃꯇꯥꯡ ꯌꯥꯝꯅ ꯆꯥꯏ꯫ ꯅꯤꯡꯍꯟꯅꯗꯕꯅ ꯃꯤꯅ ꯂꯥꯛꯆꯕ ꯉꯝꯂꯣꯏ ꯑꯃꯗꯤ ꯄꯜꯂꯝꯕ ꯁꯦꯜ ꯊꯨꯝꯒꯤ ꯂꯝꯗ ꯊꯣꯏꯅ ꯀꯥꯟꯅꯖꯒꯅꯤ꯫ ꯄꯟꯊꯒꯅꯨ꯫ ꯂꯩꯁꯥ ꯄꯥꯈꯪꯒꯤ ꯑꯣꯏꯅ ꯅꯤꯡꯕ ꯊꯨꯡꯖꯩ꯫ ꯊꯧꯅꯤ ꯄꯣꯠꯂꯝ ꯂꯩ ꯑꯉꯥꯡꯕ꯫ ꯇꯨꯂꯥ ꯔꯥꯁꯤꯒꯤ ꯐꯜ꯫ ꯃꯔꯨꯞ ꯃꯄꯥꯡ ꯂꯣꯏꯅꯕꯒꯤ ꯀꯥꯟꯅꯖꯕ, ꯌꯦꯠꯅꯕꯅ ꯑꯐꯕ ꯇꯥꯟꯖꯥ ꯐꯪꯕ ꯌꯥꯕ ꯂꯩ꯫ ꯐꯤꯡꯕꯅ ꯅꯨꯡꯁꯥ ꯊꯤꯕ ꯅꯪꯕ, ꯆꯔꯥꯡꯅꯕꯅ ꯅꯔꯜ ꯃꯥꯡꯍꯟꯕꯗꯤ ꯂꯩ꯫ ꯂꯩꯁꯥ ꯄꯥꯈꯪꯒꯤ ꯑꯣꯏꯅ ꯄꯦꯟꯊꯣꯛꯅ ꯂꯩꯊꯣꯛꯎ꯫ ꯊꯧꯅꯤ ꯄꯣꯠꯂꯝ ꯂꯩ ꯑꯁꯪꯕ ꯀꯤꯁꯃꯤꯁ꯫ ꯕ꯭ꯔꯤꯁꯤꯛ ꯔꯥꯁꯤꯒꯤ ꯐꯜ꯫ ꯋꯥꯈꯜ ꯊꯣꯛꯄ, ꯃꯤꯆꯪ ꯍꯦꯟꯒꯠꯄ, ꯋꯥꯅꯣꯝ ꯊꯧꯅꯣꯝ ꯀꯥꯟꯅꯕ ꯅꯨꯃꯤꯠꯅꯤ꯫ ꯊꯧꯏꯁꯤꯡꯅ ꯃꯤꯆꯪ ꯍꯟꯊꯕ, ꯅꯆꯥ ꯅꯅꯥꯏ ꯃꯌꯦꯡ ꯇꯥꯕ ꯌꯥꯏ꯫ ꯂꯩꯁꯥ ꯄꯥꯈꯪꯒꯤ ꯑꯣꯏꯅ ꯅꯤꯡꯖꯕ ꯊꯨꯡꯒꯅꯤ꯫ ꯊꯧꯅꯤ ꯄꯣꯠꯂꯝ ꯂꯩ ꯍꯤꯒꯣꯛ꯫ ꯙꯅꯨ ꯔꯥꯁꯤꯒꯤ ꯐꯜ, ꯂꯥꯏ ꯒꯨꯔꯨꯅ ꯌꯥꯝꯅ